ꯉꯁꯥꯏꯒꯤ ꯗꯂꯤꯗꯣ ꯁꯨꯃꯥꯏꯅ ꯄꯥꯛꯁꯜꯍꯟꯈ꯭ꯔꯦ꯫ ꯀꯩꯅꯣ ꯇꯧꯕꯗꯒꯤ ꯁꯨꯃꯥꯏꯅ ꯍꯥꯞꯄꯗꯤ ꯌꯥꯔꯦ, ꯍꯨꯟꯗꯣꯛꯈ꯭ꯔꯦ ꯑꯗꯨꯝꯀꯣ꯫ ꯁꯤ ꯑꯣꯏꯔꯗꯤ ꯄꯨꯔꯥ ꯄꯦꯁ ꯄꯦꯁ ꯇꯧꯔꯦ꯫ ꯈꯤꯇꯪꯗꯤ ꯌꯥꯅꯤ꯫ ꯌꯥꯔꯦ꯫ ꯃꯌꯥꯝ, ꯉꯁꯤꯁꯦ ꯆꯠꯂꯝꯗꯥꯏꯒꯤ ꯄꯦꯀꯤꯡ ꯇꯧꯅꯕ ꯍꯥꯏꯗꯅ ꯉꯥ ꯃꯆꯥ ꯑꯃ ꯊꯣꯡꯉ ꯆꯥꯁꯦꯅ ꯇꯧꯔꯤꯌꯦ꯫ ꯃꯥ ꯌꯥꯝ ꯇꯧꯕꯗ ꯋꯥꯅꯤꯅ꯫ ꯌꯨꯝ ꯊꯣꯛꯇ꯭ꯔꯤꯀꯥꯟꯒꯤ ꯀꯩꯅꯣꯅꯦ꯫ ꯉꯥ ꯌꯥꯝ ꯀꯟꯅ, ꯑꯩꯅ ꯉꯥ ꯑꯇꯣꯏꯕ ꯊꯣꯡ ꯆꯥꯅꯤꯡꯉꯦ ꯍꯥꯏꯕ, ꯃꯥ ꯌꯥꯝ ꯀꯟꯅ ꯀꯛꯏ꯫ ꯌꯨꯝꯗꯒꯤ, ꯌꯨꯝ ꯊꯣꯛꯑꯝꯗꯥꯏꯒꯤ ꯑꯔꯣꯏꯕ ꯉꯥ ꯊꯣꯡꯕ ꯑꯣꯏꯗꯣꯏꯅꯦ ꯉꯁꯤꯅꯀꯣ꯫ ꯑꯧ, ꯃꯥꯅꯦ, ꯃꯥꯅꯦ꯫ ꯑꯩꯈꯣꯏ ꯚꯤꯗꯤꯑꯣꯁꯨ ꯀꯨꯏꯔꯦ ꯊꯥꯒꯠꯇꯕ, ꯑꯗꯣ ꯌꯦꯡꯒꯦ ꯃꯌꯥꯝ, ꯃꯊꯪ ꯃꯊꯪ ꯈꯇꯪ ꯀꯥꯞꯄ ꯉꯝꯃꯛꯄ꯭ꯔꯥ ꯌꯦꯡꯒꯦ꯫ ꯃꯥ ꯍꯧꯖꯤꯛ ꯉꯥ ꯌꯥꯝ ꯀꯟꯅ ꯀꯛꯏ, ꯑꯗꯣ ꯍꯧꯖꯤꯛꯁꯨ ꯀꯩꯅꯣ ꯇꯧꯔꯒ ꯍꯜꯂꯛꯏꯅꯤ, ꯃꯥꯔꯀꯦꯇꯤꯡ ꯇꯧꯔꯒ ꯍꯜꯂꯛꯏꯅꯤ꯫ ꯄꯣꯠ ꯈꯔ ꯅꯍꯥꯟꯈꯩ ꯆꯠꯄ ꯁꯨꯛꯁꯪ ꯁꯪꯗꯕ, ꯑꯗꯨꯒꯤ꯫ ꯏꯃꯥ, ꯂꯒꯦꯖꯁꯤꯡꯁꯦ ꯁ꯭ꯋꯥꯏꯗ ꯒꯨꯗꯥꯎꯟꯗꯧꯅ ꯄꯩꯔꯒ ꯂꯩꯔꯦ, ꯑꯁ꯭ꯋꯥꯏꯗ ꯏꯟꯊꯣꯛꯑꯒꯦ꯫ ꯑꯗꯣ ꯑꯩꯈꯣꯏꯁꯦ ꯀꯥꯔꯇꯨꯟꯗ ꯐꯔꯖꯥꯏꯟ ꯈꯔꯁꯨ ꯄꯨꯁꯤꯔꯥ ꯍꯥꯏꯅ ꯁ꯭ꯋꯥꯏꯗ ꯍꯥꯞꯄꯒ ꯂꯩꯔꯦ꯫ ꯑꯗꯣ ꯍꯣꯏ, ꯍꯣꯏ, ꯇꯧꯒꯦ, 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 ꯍꯥꯏ ꯃꯌꯥꯝ ꯇꯧꯒꯦ꯫ ꯁꯤ ꯏꯟꯊꯣꯛꯀꯦ, ꯁꯣꯝꯗ ꯈꯔ ꯀꯣꯝꯅ ꯄꯦꯀꯤꯡ ꯇꯧꯔꯒꯦ꯫ ꯑꯩꯈꯣꯏ ꯉꯁꯤ ꯀꯩꯅꯣꯅꯤ ꯈꯤꯇꯪ ꯉꯥꯏꯔꯦ, 25ꯀꯤ ꯅꯨꯡꯗꯥꯡꯗꯩ ꯊꯣꯛꯇꯣꯏꯅꯤ꯫ ꯐꯖꯅ ꯏꯜꯂꯨ, ꯐꯖꯅ ꯏꯜꯂꯨ꯫ ꯄꯣꯠꯁꯦ ꯈꯔ ꯈꯔꯗꯤ ꯍꯥꯞꯄ ꯍꯧꯔꯕꯅꯦꯕ꯫ ꯏꯜꯂꯨ, ꯏꯜꯂꯨ, ꯏꯜꯂꯨ꯫ ꯍꯩꯕ꯭ꯔꯦꯡꯒꯤ ꯏꯜꯂꯨ, ꯏꯜꯂꯨ꯫ ꯑꯣ, ꯄꯣꯠ ꯌꯣꯟꯐꯝꯐꯥꯎ ꯏꯜꯂꯨ, ꯏꯜꯂꯒ ꯄꯨ꯫ ꯅꯪ ꯊꯕꯛ ꯌꯥꯝ ꯇꯧꯅꯤꯡꯉꯤꯅ꯫ ꯁꯦ꯫ ꯁꯣꯝꯗ ꯃꯃꯥꯏ ꯆꯨꯝꯃꯣ꯫ ꯁꯨꯃꯥꯏꯅ ꯏꯜꯂꯨ꯫ ꯈꯔ ꯍꯥꯞꯄ ꯑꯗꯨꯝ ꯆꯟꯈꯤꯅꯤ꯫ ꯁ꯭ꯋꯥꯏꯗ ꯌꯦꯡꯒꯦ, ꯑꯆꯟ ꯑꯀꯣꯝ ꯌꯦꯡꯉꯒ ꯇꯧꯅꯕ꯫ ꯁꯤꯁꯨ ꯈꯔꯗꯤ ꯍꯥꯞꯄ ꯍꯧꯔꯕꯅꯦ, ꯑꯗꯨ ꯑꯣꯏꯔꯒꯁꯨ꯫ ꯁꯦ, ꯍꯟꯗꯣꯛꯑꯣ, ꯃꯁꯨ ꯍꯟꯗꯣꯛꯑꯣ, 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 ꯍꯟꯗꯣꯛꯑꯣ꯫ ꯑꯣ, ꯇꯧꯔꯣ, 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 ꯇꯧꯔꯣ꯫ ꯇꯧꯔꯣ, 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 ꯏꯜꯂꯨ, ꯏꯜꯂꯨ, ꯏꯜꯂꯨ꯫ ꯅꯪꯅ ꯍꯩꯁꯨ ꯍꯩꯇꯅ꯫ ꯁꯦ, ꯁꯦ꯫ ꯑꯩꯈꯣꯏ ꯁꯦ, ꯕꯨꯕꯣꯛ ꯏꯜꯂꯨ꯫ ꯁꯦꯝꯕ ꯂꯣꯏꯔꯝꯃꯦ꯫ ꯍꯧꯖꯤꯛ ꯃꯥ ꯃꯥꯔꯀꯦꯇꯤꯡ ꯆꯠꯂꯨꯕꯒꯤ ꯏꯔꯨꯖꯕ ꯆꯪꯈ꯭ꯔꯦ, ꯑꯗꯨꯒ ꯃꯥ ꯍꯧꯖꯤꯛ ꯊꯣꯡꯊꯔꯛꯑꯅꯤ꯫ ꯑꯗꯨꯃꯥꯏꯅ ꯇꯧꯔꯦ꯫ ꯃꯣꯏꯁꯦ ꯉꯁꯤ ꯆꯔꯥꯒ ꯍꯦꯟꯈꯩꯅꯤ ꯃꯣꯏ ꯃꯥꯔꯀꯦꯇꯤꯡ ꯆꯠꯂꯨꯔꯤꯁꯦ ꯇꯧꯔꯤꯁꯦ꯫ ꯉꯁꯤꯁꯦ ꯅꯝꯐꯨꯗ ꯁꯨꯇꯤꯗ ꯇꯧꯔꯒ꯫ ꯑꯗꯨꯅꯤ ꯈꯪꯗꯦ ꯇꯧꯔꯤꯁꯦ ꯃꯌꯥꯝ꯫ ꯉꯥꯁꯤ ꯆꯥꯔꯒ ꯒ꯭ꯌꯥꯟ ꯇꯥꯅ ꯇꯧꯊꯔꯛꯑꯒꯦ꯫ ꯁꯣꯏꯗꯣꯜ ꯑꯃ ꯏꯔꯣꯜꯂꯦ꯫ ꯑꯗꯨꯅꯦ ꯇꯧꯔꯤꯁꯦ꯫ ꯉꯥ ꯊꯣꯡꯕꯁꯦ ꯑꯃꯨꯛ ꯎꯠꯂꯛꯑꯒꯦ꯫ ꯕꯦꯕꯥꯒꯤ ꯉꯥ ꯈꯔ ꯇꯥꯎꯔꯦ ꯑꯗꯨ꯫ ꯉꯥ, ꯃꯁꯨꯒꯤ ꯉꯥ ꯈꯔ ꯑꯃ ꯇꯥꯎꯕꯤꯔꯦ꯫ ꯑꯁꯤꯒꯤ ꯎꯠꯂꯨꯔꯣ꯫ ꯑꯗꯨꯒ ꯉꯥ ꯊꯣꯡꯕꯁꯦ ꯍꯥꯎꯗꯧ ꯃꯥꯟꯕ꯭ꯔꯥ ꯌꯦꯡꯉꯨ ꯇꯨ꯫ ꯁꯤꯅꯤ ꯉꯥ ꯑꯇꯣꯏꯕ ꯊꯣꯡꯕꯅꯦ꯫ ꯃꯥ ꯊꯣꯡꯕꯒꯤ ꯄ꯭ꯔꯣꯁꯦꯁ ꯃꯌꯥꯝ ꯎꯠꯍꯧꯗ꯭ꯔꯦ꯫ ꯃꯌꯥꯝ ꯋꯥꯔꯧ ꯌꯥꯗꯦ, ꯁꯦꯝꯕꯗꯤ ꯎꯠꯈ꯭ꯔꯦ꯫ ꯑꯗꯣ ꯍꯣꯔꯦꯟ ꯄꯨꯡꯂꯣꯏ ꯂꯣꯏꯁꯤꯜꯂ ꯇꯦꯡꯀꯣꯠꯇ ꯍꯥꯞꯄꯀꯥꯟꯗ ꯎꯠꯂꯛꯑꯒꯦ꯫ ꯑꯗꯨꯁꯨ ꯀꯥꯎꯒꯗ꯭ꯔꯥ ꯈꯪꯗꯦ꯫ ꯁꯤꯒ ꯇꯥꯎꯔꯤ꯫ ꯏꯔꯣꯝꯕ ꯃꯍꯤ ꯍꯥꯞꯆꯜꯂꯒꯦ꯫ ꯍꯥꯞꯄꯦ꯫ ꯌꯥꯝꯗꯤ ꯍꯥꯞꯄꯔꯣꯏꯒꯦ꯫ ꯌꯥꯝ ꯍꯥꯞꯄꯨꯔꯅꯨ꯫ ꯁ꯭ꯋꯥꯏꯗ ꯁꯨꯝ ꯉꯥꯏꯍꯥꯛ ꯂꯣꯏꯁꯤꯜꯂꯒꯦ꯫ ꯄꯣꯠꯁꯦ ꯈꯔꯗꯤ ꯍꯥꯞꯄ, ꯂꯒꯦꯖ ꯑꯃ, ꯑꯅꯤ, ꯑꯍꯨꯝ, ꯑꯗꯨꯒ ꯕꯣꯛꯁꯁꯤꯡꯁꯤꯒ ꯈꯔꯗꯤ ꯂꯣꯏꯁꯜꯂꯦ꯫ ꯑꯗꯣ ꯂꯒꯦꯖ ꯃꯆꯥ, ꯍꯦꯟ ꯕꯦꯒ ꯈꯔ ꯑꯁꯤ ꯍꯥꯞꯇꯧꯕ ꯋꯥꯠꯂꯤ꯫ ꯑꯗꯣ ꯁꯤꯁꯨ ꯌꯦꯡꯉꯒꯦ꯫ ꯏꯆꯥꯅꯨꯄꯥꯒꯤꯗꯤ ꯍꯥꯞꯇ꯭ꯔꯤꯕ, ꯃꯥꯏ ꯍꯥꯞꯄꯀꯥꯟꯗ ꯀꯔꯤ ꯀꯔꯤ ꯅꯝꯁꯤꯟꯕ ꯌꯥꯒꯦ ꯑꯃꯨꯛ ꯌꯦꯡꯉꯒꯦ꯫ ꯃꯌꯥꯝ, ꯑꯗꯨꯅ ꯑꯩꯈꯣꯏꯁꯦꯀꯣ, ꯚꯤꯗꯤꯑꯣꯁꯦ ꯊꯥꯒꯠꯇꯕꯁꯨ ꯀꯨꯏꯔꯕ, ꯑꯗꯩ ꯏꯃꯧ ꯅꯨꯄꯤꯁꯨ ꯑꯣꯐꯁꯦ ꯁꯨꯛꯐꯪ ꯐꯪꯗꯗꯅꯀꯣ, ꯐꯪꯗꯤ ꯐꯪꯉꯒꯁꯨꯀꯣ, ꯑꯗꯨꯝ ꯏꯗꯤꯠ ꯇꯧꯕꯁꯦ ꯍꯦꯛꯇ ꯐꯔꯛ ꯇꯥꯗꯅ ꯇꯧꯗꯕ꯫ ꯑꯗꯨꯅ ꯚꯤꯗꯤꯑꯣꯁꯦ ꯅꯝꯃꯒꯁꯨ ꯏꯗꯤꯠ ꯇꯧꯗ꯭ꯔꯕꯅꯤꯅ ꯊꯥꯒꯠꯄꯁꯦ ꯉꯝꯗ꯭ꯔꯦ꯫ ꯑꯗꯨꯅ ꯃꯌꯥꯝ, ꯑꯩꯈꯣꯏꯒꯤ ꯆꯦꯅꯦꯜꯁꯦ ꯃꯌꯥꯝ ꯁꯕꯁꯀ꯭ꯔꯥꯏꯕ ꯇꯧꯕꯤꯕ ꯃꯌꯥꯝꯁꯤꯡꯗꯣ ꯑꯩꯈꯣꯏꯕꯨ ꯀꯥꯎꯊꯣꯛꯄꯤꯒꯅꯨ꯫ ꯑꯩꯈꯣꯏꯁꯦ ꯆꯠꯂꯝꯗꯥꯏꯒ ꯑꯣꯏꯕꯒꯀꯣ, ꯑꯗꯨꯒ ꯑꯗꯨꯝ ꯃꯐꯥꯡ ꯃꯐꯥꯡ ꯇꯧꯕꯁꯤꯗꯀꯣ, ꯁꯤꯗꯩꯁꯤꯗ ꯆꯦꯅꯦꯜ ꯂꯣꯝꯗ ꯃꯥꯏ ꯑꯣꯟꯁꯤꯟꯕ ꯉꯝꯗ꯭ꯔꯦ꯫ ꯑꯗꯨꯅ ꯃꯌꯥꯝ ꯑꯩꯈꯣꯏ ꯊꯥꯒꯠꯂꯛꯄ ꯀꯥꯟꯗ ꯃꯌꯥꯝꯗꯣ ꯅꯨꯡꯁꯤꯕꯤꯗꯨꯅ ꯂꯥꯏꯛ, ꯁꯕꯁꯀ꯭ꯔꯥꯏꯕ, ꯀꯃꯦꯟ ꯇꯧꯕꯤꯌꯣ꯫ ꯃꯌꯥꯝ, ꯑꯩꯈꯣꯏ ꯆꯥꯕ ꯍꯧꯔꯒꯦ꯫ ꯉꯥ ꯊꯣꯡꯕꯁꯦ ꯂꯣꯏꯔꯦ꯫ ꯑꯗꯣ ꯁ꯭ꯋꯥꯏꯗ ꯍꯦꯛꯇ ꯄꯨꯊꯣꯔꯛꯑꯦ꯫ ꯕꯤꯕꯥ ꯆꯥꯛ ꯏꯟꯕꯗ ꯌꯥꯎꯅꯕ ꯍꯥꯏꯅ ꯑꯩꯈꯣꯏꯁꯨꯀꯣ꯫ ꯃꯁꯨ ꯆꯥꯛ ꯏꯟꯕ ꯑꯗꯨꯒꯤ ꯌꯥꯎꯅꯕ ꯍꯥꯏꯅ꯫ ꯑꯗꯣ ꯃꯌꯥꯝ ꯁꯨꯃꯥꯏꯅ ꯇꯧꯔꯒ ꯑꯗꯨꯝ ꯉꯁꯤꯒꯤꯗꯤ ꯚꯤꯗꯤꯑꯣ ꯃꯆꯥꯁꯤꯃ ꯂꯧꯔꯦ꯫ ꯑꯗꯣ ꯁꯨꯃꯥꯏꯅ ꯇꯧꯔꯒ ꯃꯌꯥꯝꯅ ꯀꯥꯎꯊꯣꯛꯇꯅꯕ꯫ ꯀꯨꯏꯔꯦꯀꯣ ꯑꯩꯈꯣꯏ ꯚꯤꯗꯤꯑꯣ ꯊꯥꯒꯠꯇꯕ꯫ ꯀꯨꯏꯔꯦ꯫ ꯀꯨꯏꯔꯦ ꯚꯤꯗꯤꯑꯣ ꯊꯥꯒꯠꯇꯕ, ꯑꯩꯈꯣꯏ ꯆꯤꯟꯕ ꯈꯣꯠꯄ꯫ ꯑꯁ꯫ ꯇꯦꯁ ꯇꯧꯒꯦ ꯑꯩꯅ꯫ ꯊꯕꯛꯁꯨ ꯆꯤꯜꯂꯤ, ꯄꯣꯠ ꯂꯩꯕꯁꯨ ꯁꯪꯗꯦ, ꯌꯨꯝ ꯆꯠꯄꯁꯨ ꯅꯛꯁꯜꯂꯛꯏ꯫ ꯀꯃꯥꯏꯅ ꯇꯧꯗꯣꯏꯅꯣ ꯈꯪꯗꯦ꯫ ꯉꯁꯤꯒꯤ ꯏꯟꯖꯥꯡ ꯈꯨꯊꯣꯡꯁꯤꯁꯨ ꯂꯥꯟ ꯊꯣꯡꯕ ꯏꯟꯖꯥꯡꯒ ꯆꯞ ꯃꯥꯟꯅꯩ꯫ ꯏꯟꯖꯥꯡ ꯑꯃꯨꯛ ꯊꯣꯡꯅꯤ, ꯄꯦꯀꯤꯡ ꯃꯆꯦꯠ ꯑꯃꯨꯛ ꯌꯥꯎꯅꯤ ꯇꯧꯔꯒ꯫ ꯔꯧ ꯑꯇꯦꯛꯄꯅꯤꯅ ꯍꯥꯎꯋꯦ꯫ ꯑꯩꯅ ꯊꯣꯡꯕ ꯍꯩꯕꯩꯅꯦ꯫ ꯍꯣꯏ꯫ ꯑꯩꯅ ꯔꯧ ꯑꯇꯦꯛꯄꯅꯦ ꯍꯥꯏꯔꯨꯔꯦ꯫ ꯔꯧ ꯊꯣꯡꯕꯅꯦ, ꯃꯍꯤꯒꯁꯦ ꯂꯣꯏ ꯅꯪꯁꯜꯂꯝꯃꯦ ꯍꯥꯏꯕ꯫ ꯑꯩꯅ ꯁꯨꯃꯥꯏꯅ ꯀꯨꯀꯤꯡ ꯇꯧꯔꯤꯀꯥꯟꯗꯀꯣ꯫ ꯑꯝꯇ ꯌꯥꯎꯗ꯭ꯔꯣ ꯃꯍꯤ? ꯌꯥꯎꯗꯦ, ꯁꯤꯅ ꯐꯔꯦ ꯀꯩꯗꯧꯔꯒꯦ? ꯃꯍꯤ ꯑꯗꯒꯤ ꯁꯣꯏꯗꯣꯟ ꯏꯔꯣꯝꯕꯅꯦ, ꯑꯗꯨꯒ ꯃꯍꯤ ꯌꯥꯝ ꯍꯥꯞꯆꯜꯂ ꯍꯥꯎꯇꯅ ꯆꯥꯗꯣꯏ ꯁꯔꯨꯛꯄꯨꯗꯤ ꯁꯤꯅ ꯐꯠꯇ꯭ꯔꯅꯦ? ꯍꯥꯎꯔꯦ, ꯍꯥꯎꯔꯦ꯫ ꯂꯣꯏꯁꯤꯜꯂꯁꯤꯗ ꯚꯤꯗꯤꯑꯣꯁꯤꯀꯣ꯫ ꯂꯣꯏꯁꯤꯜꯂꯒꯦ꯫ ꯑꯗꯣ ꯑꯩꯈꯣꯏ ꯐꯨꯜ ꯑꯣꯏꯅ ꯆꯥꯕꯗꯤ ꯎꯠꯂꯛꯑꯔꯣꯏ, ꯑꯗꯒꯤꯗꯤ ꯈꯤꯇꯪ ꯀꯣꯝꯃꯛꯑꯀꯥꯟꯗ ꯃꯌꯥꯝꯒꯤ ꯀꯃꯦꯟꯁꯨ ꯑꯃꯨꯛ ꯄꯥꯊꯣꯔꯛꯀꯦꯕꯀꯣ꯫ ꯑꯗꯣ ꯃꯊꯪꯒꯤ ꯕ꯭ꯂꯣꯛꯇꯤ ꯌꯨꯝ ꯆꯠꯄꯒꯤ ꯇꯥꯔꯒꯗꯧ ꯃꯥꯜꯂꯦ꯫ ꯑꯗꯨꯗꯨꯒꯀꯣ꯫ ꯑꯗꯣ ꯏꯗꯤꯠ ꯇꯧꯗꯕꯁꯨ ꯂꯩꯌꯦ꯫ ꯑꯗꯣ ꯌꯨꯝ ꯆꯠꯂꯗꯤ ꯃꯣꯏ ꯗ꯭ꯌꯨꯇꯤ ꯆꯠꯇ꯭ꯔꯕꯅꯤꯅꯀꯣ, ꯏꯗꯤꯠ ꯇꯧꯕ ꯁꯪꯗꯧꯗꯤ ꯃꯥꯜꯂꯦ, ꯊꯥꯒꯠꯂꯛꯀꯦ꯫ ꯈꯪꯗꯦ, ꯌꯨꯝꯗꯅ ꯍꯦꯟꯅ ꯆꯤꯟꯗꯣꯏꯔꯥ, ꯅꯨꯡꯇꯤꯒꯤ ꯑꯃꯒ ꯑꯃꯒ ꯁꯨꯝ ꯊꯦꯡꯅꯕ ꯌꯨꯝꯗꯅ ꯍꯦꯟꯅ ꯆꯤꯟꯗꯣꯏꯔꯥ, ꯀꯃꯥꯏꯅ ꯇꯧꯗꯣꯏꯅꯣ ꯈꯪꯗꯦ꯫ ꯑꯗꯣ ꯊꯣꯛꯑꯕ ꯑꯃ ꯂꯥꯛꯑꯅꯤ, ꯃꯌꯥꯝ ꯌꯦꯡꯃꯤꯟꯅꯔꯁꯤ꯫ ꯌꯨꯝ ꯊꯣꯛꯄꯒꯤ ꯌꯨꯝꯗ ꯅꯝꯕ ꯚꯤꯗꯤꯑꯣꯅ ꯍꯥꯟꯅ ꯊꯥꯒꯠꯂꯛꯄ, ꯅꯠꯇ꯭ꯔꯒ ꯁꯤꯗ ꯂꯦꯝꯍꯧꯔꯤꯕ ꯚꯤꯗꯤꯑꯣꯗꯣ ꯏꯗꯤꯠ ꯇꯧꯔꯒ ꯊꯥꯒꯠꯂꯛꯄ ꯑꯃꯗꯤ ꯁꯣꯏꯅ ꯇꯧꯔꯅꯤꯀꯣ꯫ ꯑꯗꯨꯝ ꯌꯦꯡꯉꯛꯑꯒꯦ꯫ ꯌꯦꯡꯉꯛꯑꯒꯦ ꯃꯌꯥꯝ꯫ ꯃꯌꯥꯝ ꯉꯥꯏꯕꯤꯔꯝꯃꯣ꯫ ꯉꯁꯤꯒꯤꯗꯤ ꯃꯇꯥꯡ ꯁ꯭ꯋꯥꯏꯗ ꯂꯣꯏꯁꯤꯟꯖꯔꯒꯦ ꯃꯌꯥꯝ꯫ ꯁꯦ, ꯖꯤꯔꯥ, ꯕꯥꯏ ꯕꯥꯏ꯫ ꯈꯨꯠ ꯇꯧꯕꯁꯤꯅ ꯕꯥꯏ ꯕꯥꯏ ꯇꯧꯔꯒꯦ꯫ ꯕꯥꯏ ꯕꯥꯏ꯫ Bye bye. See you. See you. Good night. Good night.